ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯄ꯭ꯔꯙꯥꯟ ꯃꯟꯇ꯭ꯔꯤꯅ ꯍꯥꯏꯔꯤ, ꯆꯥꯎꯈꯠꯄ ꯚꯥꯔꯠ ꯑꯃ ꯁꯦꯝꯒꯠꯄꯗ ꯅꯍꯥꯁꯤꯡꯒꯤ ꯊꯧꯗꯥꯡ ꯆꯥꯎꯏ꯫ ꯉꯁꯤ ꯑꯁꯤ NCC ꯗꯦ ꯅꯨꯃꯤꯠꯅꯤ ꯍꯥꯏꯔꯗꯨꯅ ꯅꯍꯥꯁꯤꯡꯅ NCCꯗ ꯌꯥꯎꯁꯤꯟꯅꯕꯁꯨ ꯁ꯭ꯔꯤ ꯃꯣꯗꯤꯅ ꯇꯛꯁꯤꯜꯂꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, NCB, ꯅꯥꯚ ꯑꯃꯗꯤ ꯁꯦꯀ꯭ꯌꯨꯔꯤꯇꯤ ꯐꯣꯔꯁꯅ ꯃꯇꯝ ꯄꯨꯝꯅꯃꯛꯇ ꯃꯤꯌꯥꯝꯒꯤꯗꯃꯛ ꯂꯦꯞꯂꯤ, ꯄꯣꯄꯤ ꯊꯥꯕ ꯑꯃꯗꯤ ꯗ꯭ꯔꯒ ꯂꯂꯣꯟꯕꯁꯤꯡꯒꯤ ꯃꯊꯛꯇ ꯆꯞ ꯆꯥꯕ ꯊꯕꯛ ꯂꯧꯈꯠꯀꯅꯤ꯫ ꯁꯪꯁꯗꯀꯤ ꯅꯤꯡꯊꯝ ꯃꯤꯐꯝꯒꯤ ꯃꯥꯡꯑꯣꯏꯅꯅ ꯉꯁꯤ ꯔꯥꯖꯅꯤꯇꯤ ꯗꯣꯜ ꯄꯨꯝꯅꯃꯛꯀꯤ ꯑꯣꯏꯕ ꯃꯤꯐꯝ ꯑꯃ ꯄꯥꯡꯊꯣꯛꯀꯅꯤ ꯑꯃꯁꯨꯡ ꯖꯔꯈꯟꯗ ꯅꯧꯅ ꯀꯥꯔꯛꯂꯕ ꯏꯟꯗꯤꯌꯥ ꯕ꯭ꯂꯣꯛꯀꯤ MLAꯁꯤꯡꯒꯤ ꯂꯨꯆꯤꯡꯕ ꯈꯟꯅꯕ ꯃꯤꯐꯝ ꯑꯃ ꯉꯁꯤ ꯔꯥꯟꯆꯤꯗ ꯄꯥꯡꯊꯣꯛꯀꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯆꯥꯎꯈꯠꯄ ꯚꯥꯔꯠ ꯑꯃ ꯁꯦꯝꯒꯠꯄꯗ ꯅꯍꯥꯁꯤꯡꯒꯤ ꯊꯧꯗꯥꯡ ꯆꯥꯎꯏ꯫ ꯑꯥꯀꯥꯁꯕꯥꯅꯤ ꯏꯊꯣꯡꯗ ꯍꯧꯖꯤꯛ ꯉꯥꯏꯍꯥꯛꯀꯤ ꯃꯃꯥꯡꯗ ꯁꯟꯗꯣꯛꯈꯤꯕ ꯃꯍꯥꯛꯀꯤ ꯃꯟ ꯀꯤ ꯕꯥꯠ ꯊꯧꯔꯝꯗ ꯁ꯭ꯔꯤ ꯃꯣꯗꯤꯅ ꯍꯥꯏ, ꯅꯍꯥꯁꯤꯡꯅ ꯑꯃꯠꯇ ꯑꯣꯏꯅ ꯄꯨꯟꯁꯤꯟꯗꯨꯅ ꯂꯩꯕꯥꯛ ꯑꯁꯤꯒꯤ ꯃꯥꯡꯂꯣꯝꯗ ꯆꯪꯁꯤꯜꯂꯤꯕ ꯈꯣꯡꯖꯪ ꯑꯁꯤꯒꯤ ꯃꯔꯝꯗ ꯅꯩꯅꯔꯕꯗꯤ ꯁꯣꯏꯗꯅ ꯑꯐꯕ ꯂꯝꯕꯤ ꯄꯨꯊꯣꯛꯄ ꯉꯝꯒꯅꯤ꯫ ꯃꯍꯥꯛꯅ ꯍꯥꯏ, ꯃꯊꯪ ꯆꯍꯤꯒꯤ ꯖꯅꯋꯥꯔꯤ 12ꯗ ꯄꯥꯡꯊꯣꯛꯀꯗꯧꯔꯤꯕ ꯁ꯭ꯋꯥꯃꯤ ꯕꯤꯕꯦꯀꯥꯅꯟꯗꯒꯤ 162ꯁꯨꯕ ꯃꯄꯣꯛ ꯀꯨꯝꯑꯣꯟ ꯄꯥꯂꯟ ꯊꯧꯔꯝꯗ ꯖꯅꯋꯥꯔꯤ 11 ꯑꯃꯁꯨꯡ 12ꯗ ꯚꯥꯔꯠ ꯃꯟꯗꯄꯝꯗ ꯅꯍꯥꯁꯤꯡꯒꯤ ꯋꯥꯈꯜꯂꯣꯟ ꯐꯣꯡꯗꯣꯛꯄ ꯕꯤꯛꯁꯤꯠ ꯚꯥꯔꯠ ꯌꯪ ꯂꯤꯗꯔꯁ ꯗꯥꯏꯂꯣꯒ ꯍꯥꯏꯅ ꯃꯤꯡꯊꯣꯟꯕ ꯊꯧꯔꯝ ꯑꯃ ꯄꯥꯡꯊꯣꯛꯀꯅꯤ꯫ ꯂꯩꯕꯥꯛ ꯑꯁꯤꯒꯤ ꯈꯨꯡꯒꯪ, ꯕ꯭ꯂꯣꯛ, ꯖꯤꯂꯥ ꯑꯃꯗꯤ ꯔꯥꯖ꯭ꯌ ꯀꯌꯥꯗꯒꯤ ꯈꯟꯒꯠꯂꯕ ꯅꯍꯥ 2000ꯅ ꯊꯧꯔꯝ ꯑꯁꯤ ꯌꯥꯎꯅꯕꯒꯤꯗꯃꯛ ꯁꯦꯝ ꯁꯥꯔꯤ꯫ ꯃꯍꯥꯛꯅ ꯍꯥꯏ, विकसित भारत के निर्माण में युवाओं का रोल बहुत बड़ा है। युवा मन जब एकजुट होकर देश की आगे की यात्रा के लिए मंथन करते हैं, चिंतन करते हैं, तो निश्चित रूप से इसके ठोस रास्ते निकलते हैं। अगले साल स्वामी विवेकानंद जी की 162वीं जयंती है। इस बार इसे बहुत खास तरीके से मनाया जाएगा। इस अवसर पर 11-12 जनवरी को दिल्ली के भारत मंडपम में युवा विचारों का महाकुंभ होने जा रहा है और इस पहल का नाम है विकसित भारत Young Leaders Dialogue. ꯉꯁꯤ ꯑꯁꯤ NCC ꯗꯦꯅꯤ ꯍꯥꯏꯔꯗꯨꯅ ꯂꯩꯕꯥꯛ ꯑꯁꯤꯗ NCCꯗ ꯌꯥꯎꯔꯛꯄ ꯅꯍꯥꯁꯤꯡꯒꯤ ꯃꯁꯤꯡ ꯅꯤꯡꯊꯤꯅ ꯍꯦꯟꯒꯠꯂꯦ꯫ ꯃꯁꯤꯗ ꯌꯥꯎꯔꯛꯄ ꯅꯨꯄꯤꯃꯆꯥ ꯀꯦꯗꯦꯠꯀꯤ ꯃꯁꯤꯡꯁꯨ ꯍꯥꯟꯅ 125 ꯑꯣꯏꯔꯝꯕꯗꯨ ꯍꯧꯖꯤꯛꯇꯤ 140 ꯌꯧꯔꯦ ꯍꯥꯏꯅꯁꯨ ꯄ꯭ꯔꯙꯥꯟ ꯃꯟꯇ꯭ꯔꯤꯅ ꯐꯣꯡꯗꯣꯛꯈꯤ꯫ NCCꯅ ꯅꯍꯥꯁꯤꯡꯒꯤ ꯄꯔꯁꯣꯅꯦꯂꯤꯇꯤ ꯍꯦꯟꯒꯠꯄꯗ ꯑꯆꯧꯕ ꯃꯇꯦꯡ ꯑꯣꯏ ꯍꯥꯏꯔꯗꯨꯅ ꯃꯍꯥꯛꯅ ꯅꯍꯥꯁꯤꯡꯗ NCC ꯌꯥꯎꯅꯕꯁꯨ ꯍꯥꯏꯔꯤ꯫ ꯄ꯭ꯔꯙꯥꯟ ꯃꯟꯇ꯭ꯔꯤꯅ ꯍꯥꯏ, ꯍꯧꯖꯤꯛꯇꯤ ꯑꯉꯥꯡꯁꯤꯡꯒꯤ ꯃꯍꯩ ꯃꯁꯤꯡ ꯇꯝꯕꯒꯤ ꯂꯝꯗꯁꯨ ꯇꯣꯉꯥꯟ ꯇꯣꯉꯥꯟꯕ ꯆꯥꯡꯌꯦꯡ ꯀꯌꯥ ꯇꯧꯔꯤ꯫ ꯃꯁꯤ ꯑꯉꯥꯡꯁꯤꯡꯒꯤ ꯀ꯭ꯔꯤꯌꯦꯇꯤꯚꯤꯇꯤ ꯍꯦꯟꯒꯠꯍꯟꯅꯕ ꯑꯃꯗꯤ ꯃꯈꯣꯏꯅ ꯂꯥꯏꯔꯤꯛꯄꯨ ꯍꯦꯟꯅ ꯅꯨꯡꯁꯤꯖꯕ ꯄꯣꯛꯅꯕꯒꯤꯗꯃꯛꯅꯤ꯫ ꯄ꯭ꯔꯙꯥꯟ ꯃꯟꯇ꯭ꯔꯤꯅ ꯍꯥꯏ, ꯂꯥꯏꯔꯤꯛꯅ ꯃꯤꯑꯣꯏꯕꯒꯤ ꯈ꯭ꯋꯥꯏꯗꯒꯤ ꯐꯔꯕ ꯃꯔꯨꯞꯅꯤ꯫ ꯃꯔꯨꯞ ꯑꯣꯏꯕꯒꯤ ꯃꯔꯤ ꯑꯁꯤ ꯍꯦꯟꯅ ꯃꯄꯥꯡꯒꯜ ꯀꯟꯈꯠꯍꯟꯕ ꯈ꯭ꯋꯥꯏꯗꯒꯤ ꯐꯕ ꯃꯐꯝꯗꯤ ꯂꯥꯏꯕ꯭ꯔꯦꯔꯤꯅ ꯑꯣꯏꯒꯅꯤ ꯍꯥꯏꯅꯁꯨ ꯃꯍꯥꯛꯅ ꯃꯈꯥ ꯇꯥꯈꯤ꯫ ꯁ꯭ꯔꯤ ꯃꯣꯗꯤꯅ ꯍꯥꯏ, "ꯑꯦꯛ ꯄꯦꯔ ꯃꯥ ꯀꯦ ꯅꯥꯝ" ꯈꯣꯡꯖꯪꯗ ꯊꯥ 5ꯗ ꯂꯩꯕꯥꯛ ꯁꯤꯟꯕ ꯊꯨꯡꯕꯗ ꯎ ꯆꯥꯔꯥ ꯀꯣꯇꯤ 100 ꯊꯥꯗꯨꯅ ꯃꯤꯌꯥꯝ ꯄꯨꯟꯅ ꯍꯣꯠꯅꯃꯤꯟꯅꯗꯨꯅ ꯈꯣꯡꯖꯪ ꯑꯁꯤꯕꯨ ꯃꯥꯏ ꯄꯥꯛꯍꯟꯈꯤ꯫ ꯃꯍꯥꯛꯅ ꯍꯥꯏ, ꯈꯣꯡꯖꯪ ꯑꯁꯤ ꯉꯁꯤꯗꯤ ꯄ꯭ꯔꯤꯊꯤꯕꯤꯒꯤ ꯂꯩꯕꯥꯛ ꯑꯇꯩꯗꯁꯨ ꯆꯪꯁꯤꯟꯕ ꯍꯧꯔꯛꯂꯤ꯫ ꯏꯃꯥꯒꯤ ꯃꯐꯝꯗ ꯑꯩꯈꯣꯏꯅ ꯃꯄꯣꯛ ꯑꯁꯤꯃꯒꯤ ꯁꯤꯡꯕ ꯉꯝꯂꯔꯣꯏꯗꯕ ꯂꯃꯟꯕꯨ ꯏꯃꯥꯒꯤ ꯃꯤꯡꯗ ꯎ ꯑꯃ ꯊꯥꯔꯒ ꯏꯃꯥꯅ ꯑꯩꯈꯣꯏꯒꯤ ꯄꯨꯟꯁꯤꯒ ꯂꯣꯏꯅꯅ ꯂꯩꯔꯤ ꯍꯥꯏꯕꯒꯤ ꯄ꯭ꯔꯃꯥꯟ ꯑꯣꯏꯍꯟꯁꯤ ꯍꯥꯏꯅꯁꯨ ꯁ꯭ꯔꯤ ꯃꯣꯗꯤꯅ ꯍꯥꯏꯈꯤ꯫ ꯂꯩꯕꯥꯛ ꯑꯁꯤꯒꯤ ꯃꯐꯝ ꯀꯌꯥꯗ ꯃꯤꯑꯣꯏ ꯀꯌꯥꯅ ꯁꯤꯖꯤꯟꯅꯗ꯭ꯔꯕ, ꯀꯥꯟꯅꯗ꯭ꯔꯕ ꯄꯣꯠꯂꯝꯁꯤꯡꯕꯨ ꯀꯥꯟꯅꯕ ꯂꯝꯗ ꯁꯤꯖꯤꯟꯅꯗꯨꯅ ꯂꯩꯕꯥꯛ ꯑꯁꯤꯒꯤ ꯁ꯭ꯇꯥꯔꯇꯥ ꯑꯚꯤꯌꯥꯟꯕꯨ ꯈꯣꯡꯖꯦꯜ ꯌꯥꯡꯁꯤꯜꯍꯜꯂꯤ꯫ ꯑꯁꯤꯒꯨꯝꯕ ꯈꯣꯡꯖꯪꯁꯤꯡꯒꯤ ꯃꯔꯝꯗ ꯃꯉꯣꯟꯗ ꯆꯤꯊꯤ ꯏꯗꯨꯅ ꯈꯪꯍꯜꯂꯛꯅꯕꯁꯨ ꯄ꯭ꯔꯙꯥꯟ ꯃꯟꯇ꯭ꯔꯤꯅ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯃꯍꯥꯔꯥꯁꯇ꯭ꯔ ꯕꯤꯙꯥꯟ ꯁꯚꯥ ꯃꯤꯈꯜꯗ BJPꯅ ꯃꯥꯏ ꯄꯥꯛꯈꯤꯕ ꯑꯁꯤ ꯆꯥꯎꯈꯠꯄ ꯑꯃꯁꯨꯡ ꯑꯐꯕ ꯂꯩꯉꯥꯛ ꯁꯥꯁꯟꯒꯤ ꯃꯥꯏ ꯄꯥꯛꯄ ꯑꯃꯅꯤ꯫ ꯗꯦꯜꯂꯤꯗ ꯂꯩꯕ BJP ꯍꯦꯗꯀ꯭ꯋꯥꯔꯇꯔꯁꯇ ꯗꯣꯜꯒꯤ ꯀꯥꯔꯌꯀꯔꯇꯥꯁꯤꯡꯗ ꯋꯥ ꯉꯥꯡꯕꯗ ꯁ꯭ꯔꯤ ꯃꯣꯗꯤꯅ ꯍꯥꯏ, ꯃꯤꯈꯜꯒꯤ ꯐꯣꯜ ꯑꯁꯤ ꯑꯔꯥꯟꯕ ꯑꯃꯗꯤ ꯅꯠꯇꯕ ꯃꯥꯏꯀꯩꯗ ꯆꯠꯄ ꯔꯥꯖꯅꯤꯇꯤꯒꯤ ꯃꯥꯏꯊꯤꯕ ꯑꯃꯅꯤ꯫ ꯃꯍꯥꯛꯅ ꯍꯥꯏ, ꯔꯥꯖ꯭ꯌ ꯀꯌꯥꯗ ꯄꯥꯡꯊꯣꯛꯈꯤꯕ ꯃꯔꯛꯀꯤ ꯃꯤꯈꯜꯗꯁꯨ ꯃꯤꯌꯥꯝꯅ BJPꯗ ꯊꯥꯖꯕ ꯊꯝꯂꯤ ꯍꯥꯏꯕꯗꯨ ꯎꯠꯂꯤ꯫ ꯃꯁꯤꯅ ꯃꯤꯌꯥꯝꯅ ꯆꯥꯎꯈꯠ ꯊꯧꯔꯥꯡꯒꯤ ꯊꯕꯛ ꯄꯥꯝꯃꯤ ꯍꯥꯏꯕꯗꯨꯁꯨ ꯃꯌꯦꯛ ꯁꯦꯡꯅ ꯎꯠꯂꯦ꯫ ꯀꯥꯡꯄꯣꯛꯄꯤ ꯖꯤꯂꯥꯒꯤ ꯃꯈꯥꯟꯒꯤ ꯈꯨꯟꯖꯥꯁꯤꯡꯅ ꯄꯣꯄꯤ ꯊꯥꯕꯒꯤ ꯃꯥꯌꯣꯛꯇ ꯂꯧꯔꯛꯂꯤꯕ ꯈꯣꯡꯊꯥꯡ ꯑꯗꯨꯒꯤꯗꯃꯛ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯊꯥꯒꯠꯄ ꯐꯣꯡꯗꯣꯛꯂꯤ꯫ ꯃꯨꯈ꯭ꯌ ꯃꯟꯇ꯭ꯔꯤꯅ ꯍꯥꯏ, NCB, ꯅꯥꯞ ꯑꯃꯗꯤ ꯁꯦꯀ꯭ꯌꯨꯔꯤꯇꯤ ꯐꯣꯔꯁꯅ ꯃꯇꯝ ꯄꯨꯝꯅꯃꯛꯇ ꯃꯤꯌꯥꯝꯒꯤꯗꯃꯛ ꯂꯦꯞꯂꯤ꯫ ꯄꯣꯄꯤ ꯊꯥꯕ ꯑꯃꯗꯤ ꯗ꯭ꯔꯒ ꯂꯂꯣꯟꯕꯁꯤꯡꯒꯤ ꯃꯊꯛꯇ ꯆꯞ ꯆꯥꯕ ꯊꯕꯛ ꯂꯧꯈꯠꯀꯅꯤ ꯍꯥꯏꯅꯁꯨ ꯃꯨꯈ꯭ꯌ ꯃꯟꯇ꯭ꯔꯤꯅ ꯃꯈꯥ ꯇꯥꯔꯤ꯫ ꯏꯝꯐꯥꯜ ꯖꯤꯔꯤꯕꯥꯝ ꯅꯦꯁꯅꯦꯜ ꯍꯥꯏꯋꯦ 37ꯇ ꯅꯨꯡ ꯅꯤꯡꯈꯥꯏꯕꯅ ꯃꯔꯝ ꯑꯣꯏꯗꯨꯅ ꯉꯁꯤ ꯃꯔꯤꯅꯤ ꯆꯟꯕ ꯅꯨꯃꯤꯠꯇꯁꯨ ꯂꯝꯕꯤ ꯆꯠꯄ ꯌꯥꯗꯅ ꯂꯩꯔꯤ꯫ ꯑꯩꯈꯣꯏꯒꯤ ꯅꯣꯅꯦ ꯄꯥꯎꯃꯤ ꯑꯒꯨꯏ ꯀꯥꯃꯩꯅ ꯍꯥꯏ, ꯍꯧꯈꯤꯕ ꯅꯨꯃꯤꯠ ꯈꯔꯅꯤ ꯑꯁꯤꯗ K ꯁꯤꯅꯥꯝ ꯑꯃꯁꯨꯡ ꯁꯦꯖꯥꯡ ꯈꯨꯜꯒꯤ ꯃꯔꯛꯇ ꯂꯩꯕ ꯅꯨꯡ ꯗꯣꯂꯥꯟ ꯃꯄꯥꯗ ꯅꯨꯡ ꯅꯤꯡꯈꯥꯏꯔꯛꯄ ꯑꯗꯨ ꯁꯦꯡꯗꯣꯛꯄꯒꯤ ꯊꯕꯛ ꯍꯧꯖꯤꯛꯁꯨ ꯀꯟꯅ ꯆꯠꯊꯔꯤ꯫ ꯃꯔꯛ ꯑꯁꯤꯗ ꯅꯣꯅꯦ ꯄꯨꯂꯤꯁ ꯆꯦꯛ ꯄꯣꯁꯠꯇ ꯊꯥꯎ ꯄꯨꯕ ꯒꯥꯔꯤ, LPG bullet ꯑꯃꯗꯤ ꯇꯉꯥꯏ ꯐꯗꯅ ꯆꯪꯕ ꯄꯣꯠꯂꯝꯁꯤꯡ ꯄꯨꯕ ꯇ꯭ꯔꯛ 120 ꯍꯦꯟꯅ ꯄꯟꯗꯨꯅ ꯂꯩꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯪꯁꯗꯀꯤ ꯅꯤꯡꯊꯝ ꯃꯤꯐꯝꯒꯤ ꯃꯥꯡꯑꯣꯏꯅꯅ ꯉꯥꯛꯁꯦꯜ ꯃꯟꯇ꯭ꯔꯤ ꯔꯥꯖꯅꯥꯊ ꯁꯤꯡꯅ ꯁꯚꯥꯄꯇꯤ ꯑꯣꯏꯗꯨꯅ ꯉꯁꯤ ꯔꯥꯖꯅꯤꯇꯤ ꯗꯣꯜ ꯄꯨꯝꯅꯃꯛꯀꯤ ꯑꯣꯏꯕ ꯃꯤꯐꯝ ꯑꯃ ꯄꯥꯡꯊꯣꯛꯀꯅꯤ꯫ ꯃꯤꯐꯝ ꯑꯁꯤꯗ ꯁꯔꯀꯥꯔꯅ ꯂꯣꯛ ꯁꯚꯥ ꯑꯃꯁꯨꯡ ꯔꯥꯖ꯭ꯌ ꯁꯚꯥꯒꯤ ꯃꯤꯐꯝ ꯅꯤꯡꯊꯤꯅ ꯆꯠꯊꯕꯗ ꯔꯥꯖꯅꯤꯇꯤ ꯗꯣꯜ ꯄꯨꯝꯅꯃꯛꯅ ꯃꯇꯦꯡ ꯄꯥꯡꯕꯤꯅꯕ ꯍꯥꯏꯖꯒꯅꯤ꯫ ꯁꯪꯁꯗꯀꯤ ꯅꯤꯡꯊꯝ ꯃꯤꯐꯝ ꯑꯁꯤ ꯍꯌꯦꯡꯗꯒꯤ ꯍꯧꯔꯒ ꯃꯊꯪ ꯊꯥꯒꯤ 20 ꯐꯥꯎꯕ ꯆꯠꯊꯒꯗꯕꯅꯤ꯫ ꯑꯗꯨꯝ ꯑꯣꯏꯅꯃꯛ, ꯂꯥꯛꯂꯤꯕ ꯂꯩꯕꯥꯛꯄꯣꯛꯄ ꯅꯨꯃꯤꯠꯇꯤ ꯁꯪꯕꯤꯙꯥꯟꯒꯤ ꯅꯨꯃꯤꯠ ꯑꯣꯏꯕꯅ ꯁꯤꯇꯤꯡ ꯂꯩꯔꯣꯏ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯄꯥꯡꯊꯣꯛꯂꯤꯕ ꯎꯔꯤꯁ꯭ꯌꯥ ꯄꯔꯕ 2024ꯗ ꯁꯔꯨꯛ ꯌꯥꯒꯅꯤ꯫ ꯃꯍꯥꯛꯅ ꯃꯐꯝ ꯑꯗꯨꯗ ꯇꯤꯜꯂꯤꯕ ꯃꯤꯌꯥꯝꯗꯁꯨ ꯋꯥ ꯉꯥꯡꯒꯅꯤ꯫ ꯎꯔꯤꯁ꯭ꯌꯥ ꯄꯔꯕ ꯑꯁꯤ ꯅ꯭ꯌꯨ ꯗꯦꯜꯂꯤꯗ ꯎꯔꯤꯁ꯭ꯌꯥ ꯁꯃꯥꯖ ꯀꯧꯕ ꯇ꯭ꯔꯁ ꯑꯃꯅ ꯁꯤꯟꯗꯨꯅ ꯄꯥꯡꯊꯣꯛꯄ ꯐ꯭ꯂꯦꯒꯁꯤꯞ ꯊꯧꯔꯝ ꯑꯃꯅꯤ꯫ ꯃꯁꯤꯗ ꯎꯔꯤꯁ꯭ꯌꯥꯒꯤ ꯍꯦꯔꯤꯇꯦꯖꯕꯨ ꯌꯣꯛꯈꯠꯅꯕ ꯑꯃꯗꯤ ꯉꯥꯛ ꯁꯦꯟꯅꯕ ꯊꯧꯔꯥꯡꯒꯤ ꯁꯔꯨꯛ ꯑꯃꯅꯤ꯫ ꯊꯥ ꯑꯁꯤꯒꯤ 22ꯗꯒꯤ ꯍꯧꯈꯤꯕ ꯉꯁꯤ ꯂꯣꯏꯁꯤꯟꯒꯗꯕ ꯊꯧꯔꯝ ꯑꯁꯤꯗ ꯎꯔꯤꯁ꯭ꯌꯥꯒꯤ ꯏꯅꯥꯛ ꯈꯨꯜꯂꯕ ꯍꯦꯔꯤꯇꯦꯖ, ꯁꯪꯁꯀ꯭ꯔꯤꯇꯤ ꯑꯃꯗꯤ ꯑꯇꯩ ꯈꯨꯟꯅꯥꯏꯒꯤ ꯑꯣꯏꯕ ꯍꯤꯔꯝ ꯀꯌꯥꯒꯤ ꯃꯇꯥꯡꯗꯁꯨ ꯎꯠꯂꯤ꯫ ꯖꯔꯈꯟꯗ ꯅꯧꯅ ꯀꯥꯔꯛꯂꯕ ꯏꯟꯗꯤꯌꯥ ꯕ꯭ꯂꯣꯛꯀꯤ MLAꯁꯤꯡꯒꯤ ꯂꯨꯆꯤꯡꯕ ꯈꯟꯅꯕ ꯃꯤꯐꯝ ꯑꯃ ꯉꯁꯤ ꯔꯥꯟꯆꯤꯗ ꯄꯥꯡꯊꯣꯛꯀꯅꯤ꯫ ꯃꯤꯐꯝ ꯑꯗꯨ ꯃꯨꯈ꯭ꯌ ꯃꯟꯇ꯭ꯔꯤ ꯍꯦꯃꯟꯇ ꯁꯣꯔꯦꯟꯒꯤ ꯃꯌꯨꯝꯗ ꯄꯥꯡꯊꯣꯛꯀꯅꯤ꯫ ꯃꯤꯐꯝ ꯑꯁꯤꯗ ꯅꯧꯅ ꯈꯜꯂꯕ JMM, Congress, RJD ꯑꯃꯁꯨꯡ CPI(ML)ꯒꯤ ꯂꯦꯖꯤꯁꯂꯦꯆꯔꯁꯤꯡ ꯁꯔꯨꯛ ꯌꯥꯒꯅꯤ꯫ ꯄꯥꯎ ꯈꯔꯅ ꯍꯥꯏ, ꯁ꯭ꯔꯤ ꯍꯦꯃꯟꯇ ꯁꯣꯔꯦꯟꯕꯨ ꯏꯟꯗꯤꯌꯥ ꯕ꯭ꯂꯣꯛ ꯂꯦꯖꯤꯁꯂꯦꯆꯔ ꯄꯥꯔꯇꯤꯒꯤ ꯂꯨꯆꯤꯡꯕ ꯑꯣꯏꯅ ꯈꯜꯂꯕ ꯌꯥꯏ꯫ ꯃꯍꯥꯛꯄꯨ ꯂꯨꯆꯤꯡꯕ ꯑꯣꯏꯅ ꯈꯜꯂꯕ ꯇꯨꯡꯗ ꯁ꯭ꯔꯤ ꯁꯣꯔꯦꯟꯅ ꯔꯥꯖ꯭ꯌ ꯑꯗꯨꯗ ꯑꯅꯧꯕ ꯁꯔꯀꯥꯔ ꯑꯃ ꯁꯦꯝꯅꯕ ꯗꯥꯕꯤ ꯇꯧꯒꯅꯤ꯫ ꯁꯤꯈꯁꯤꯡꯒꯤ ꯃꯥꯄꯜꯁꯨꯕ ꯒꯨꯔꯨ ꯇꯦꯒ ꯕꯍꯥꯗꯨꯔꯅ ꯁꯍꯤꯗ ꯑꯣꯏꯈꯤꯕ ꯅꯨꯃꯤꯠꯀꯤ ꯄꯥꯂꯟ ꯊꯧꯔꯝ ꯉꯁꯤ ꯄꯥꯡꯊꯣꯛꯂꯤ꯫ 1675ꯒꯤ ꯉꯁꯤꯒꯤ ꯅꯨꯃꯤꯠ ꯑꯁꯤꯗ ꯒꯨꯔꯨ ꯇꯦꯒ ꯕꯍꯥꯗꯨꯔ ꯁꯍꯤꯗ ꯑꯣꯏꯈꯤ꯫ ꯃꯍꯥꯛꯅ ꯂꯩꯈꯤꯗꯕ ꯅꯨꯃꯤꯠ ꯑꯁꯤꯕꯨ ꯆꯍꯤ ꯈꯨꯗꯤꯡꯒꯤ ꯁꯍꯤꯗꯤ ꯗꯤꯕꯁ ꯍꯥꯏꯅ ꯄꯥꯂꯟ ꯇꯧꯔꯤ꯫ ꯑꯟꯙ꯭ꯔ ꯄ꯭ꯔꯗꯦꯁꯀꯤ ꯑꯅꯟꯇꯄꯨꯔ ꯖꯤꯂꯥꯗ ꯂꯝꯕꯤꯒꯤ ꯈꯨꯗꯣꯡꯊꯤꯕ ꯊꯧꯗꯣꯛ ꯑꯃꯗ ꯃꯤꯑꯣꯏ ꯇꯔꯦꯠ ꯂꯩꯈꯤꯗ꯭ꯔꯦ꯫ ꯊꯧꯗꯣꯛ ꯑꯗꯨ ꯉꯔꯥꯡ RTC bus ꯑꯃꯒ ꯑꯣꯇꯣ ꯑꯃꯒ ꯊꯦꯡꯖꯤꯟꯅꯕꯗ ꯊꯣꯛꯈꯤꯕꯅꯤ꯫ ꯊꯧꯗꯣꯛ ꯑꯗꯨꯗ ꯃꯨꯈ꯭ꯌ ꯃꯟꯇ꯭ꯔꯤ ꯆꯟꯗ꯭ꯔꯕꯥꯕꯨ ꯅꯥꯏꯗꯨꯅ ꯅꯨꯡꯉꯥꯏꯇꯕ ꯐꯣꯡꯗꯣꯛꯂꯤ꯫ ꯊꯧꯗꯣꯛ ꯑꯗꯨꯗ ꯂꯩꯈꯤꯗ꯭ꯔꯕ ꯏꯃꯨꯡ ꯃꯅꯨꯡꯒꯤ ꯃꯤꯑꯣꯏꯁꯤꯡꯗ ꯑꯦꯛꯁ ꯒ꯭ꯔꯦꯁꯤꯌꯥ ꯑꯣꯏꯅ ꯂꯨꯄꯥ ꯂꯥꯈ 5 5 ꯄꯤꯔꯒꯅꯤ ꯍꯥꯏꯅꯁꯨ ꯁꯔꯀꯥꯔꯅ ꯂꯥꯎꯊꯣꯛꯈ꯭ꯔꯦ꯫ ꯇꯦꯂꯪꯒꯅꯥꯗ ꯖꯤꯂꯥ ꯑꯃꯃꯝꯗ ꯃꯦꯗꯤꯀꯦꯜ ꯁ꯭ꯇꯣꯔ ꯑꯃꯃꯝ ꯂꯩꯍꯟꯅꯕꯒꯤ ꯄꯥꯟꯗꯝꯗ ꯔꯥꯖ꯭ꯌ ꯁꯔꯀꯥꯔꯅ ꯆꯌꯣꯜ ꯑꯃꯒꯤ ꯃꯅꯨꯡꯗ ꯑꯅꯧꯕ ꯁꯦꯟꯇ꯭ꯔꯦꯜ ꯃꯦꯗꯤꯀꯦꯜ ꯁ꯭ꯇꯣꯔ 22 ꯂꯤꯡꯈꯠꯂꯒꯅꯤ꯫ ꯔꯥꯖ꯭ꯌꯒꯤ ꯍꯛꯁꯦꯜ ꯃꯟꯇ꯭ꯔꯤ ꯗꯥꯃꯣꯗꯣꯔ ꯔꯥꯖꯥ ꯅꯔꯁꯤꯝꯍꯥꯅ ꯑꯋꯥꯡꯕ ꯊꯥꯛꯀꯤ ꯃꯤꯐꯝ ꯑꯃꯗ ꯍꯥꯏ, ꯍꯤꯗꯥꯛ ꯂꯥꯡꯊꯛꯁꯤꯡ ꯄꯤꯕꯒꯤ ꯊꯧꯑꯣꯡꯁꯨ ꯇꯣꯉꯥꯟ ꯇꯣꯉꯥꯟꯕ ꯇꯥꯡꯀꯛ ꯑꯍꯨꯝꯗ ꯁ꯭ꯇ꯭ꯔꯤꯝꯂꯥꯏꯟ ꯇꯧꯔꯒꯅꯤ꯫ ꯃꯍꯥꯛꯅ ꯍꯥꯏ, ꯍꯤꯗꯥꯛ ꯂꯥꯡꯊꯛꯁꯤꯡꯕꯨ ꯅꯤꯡꯊꯤꯅ ꯁꯤꯖꯤꯟꯅꯕ ꯉꯝꯍꯟꯅꯕ ꯐꯥꯔꯃꯥꯁꯤꯁꯁꯤꯡꯒꯤ ꯑꯣꯏꯕ ꯏ-ꯑꯧꯁꯥꯗꯤ ꯄꯣꯔꯇꯦꯜ ꯋꯥꯔꯛꯁꯣꯞꯁꯤꯡ ꯄꯥꯡꯊꯣꯛꯀꯅꯤ꯫ ꯐꯨꯗ ꯁꯦꯐꯇꯤꯒꯤ ꯃꯇꯥꯡꯗꯁꯨ ꯑꯍꯦꯟꯕ ꯊꯕꯛ ꯂꯧꯈꯠꯅꯕ ꯃꯍꯥꯛꯅ ꯑꯣꯐꯤꯁꯤꯌꯦꯜꯁꯤꯡꯗ ꯈꯪꯍꯟꯈꯤ꯫ ꯂꯩꯕꯥꯛꯀꯤ ꯀꯣꯅꯨꯡ ꯗꯦꯜꯂꯤꯗ ꯅꯨꯡꯁꯤꯠ ꯃꯣꯠꯄꯒꯤ ꯆꯥꯡ ꯍꯧꯖꯤꯛꯁꯨ ꯋꯥꯡꯅ ꯂꯩꯔꯤ꯫ ꯁꯦꯟꯇ꯭ꯔꯦꯜ ꯄꯣꯂꯨꯁꯟ ꯀꯟꯇ꯭ꯔꯣꯜ ꯕꯣꯔꯗꯀꯤ ꯃꯇꯨꯡ ꯏꯟꯅ ꯉꯁꯤ ꯑꯌꯨꯛ ꯄꯨꯡ 6 ꯐꯥꯎꯕꯗ ꯑꯦꯌꯔ ꯀ꯭ꯋꯥꯂꯤꯇꯤ ꯏꯟꯗꯦꯛꯁ ꯑꯁꯤ 370ꯗ ꯂꯩꯈꯤ꯫ ꯑꯃꯔꯣꯝꯗ, IMDꯅ ꯗꯦꯜꯂꯤ ꯑꯃꯁꯨꯡ NCR ꯂꯝꯗꯝꯗ ꯂꯥꯛꯂꯤꯕ ꯅꯨꯃꯤꯠ ꯅꯤꯅꯤ ꯑꯁꯤꯗ ꯂꯩꯆꯤꯜ ꯀꯨꯡꯅ ꯊꯥꯈꯤꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄ꯭ꯔꯙꯥꯟ ꯃꯟꯇ꯭ꯔꯤꯅ ꯍꯥꯏꯔꯤ, ꯆꯥꯎꯈꯠꯄ ꯚꯥꯔꯠ ꯑꯃ ꯁꯦꯝꯒꯠꯄꯗ ꯅꯍꯥꯁꯤꯡꯒꯤ ꯊꯧꯗꯥꯡ ꯆꯥꯎꯏ꯫ ꯉꯁꯤ NCC ꯗꯦ ꯑꯁꯤꯗ ꯅꯍꯥꯁꯤꯡꯅ NCCꯗ ꯌꯥꯎꯁꯤꯟꯅꯕꯁꯨ ꯁ꯭ꯔꯤ ꯃꯣꯗꯤꯅ ꯇꯛꯁꯤꯜꯂꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, NCB, ꯅꯥꯚ ꯑꯃꯗꯤ ꯁꯦꯀ꯭ꯌꯨꯔꯤꯇꯤ ꯐꯣꯔꯁꯅ ꯃꯇꯝ ꯄꯨꯝꯅꯃꯛꯇ ꯃꯤꯌꯥꯝꯒꯤꯗꯃꯛ ꯂꯦꯞꯂꯤ꯫ ꯄꯣꯄꯤ ꯊꯥꯕ ꯑꯃꯗꯤ ꯗ꯭ꯔꯒ ꯂꯂꯣꯟꯕꯁꯤꯡꯒꯤ ꯃꯊꯛꯇ ꯆꯞ ꯆꯥꯕ ꯊꯕꯛ ꯂꯧꯈꯠꯀꯅꯤ꯫ ꯁꯪꯁꯗꯀꯤ ꯅꯤꯡꯊꯝ ꯃꯤꯐꯝꯒꯤ ꯃꯥꯡꯑꯣꯏꯅꯅ ꯉꯁꯤ ꯔꯥꯖꯅꯤꯇꯤ ꯗꯣꯜ ꯄꯨꯝꯅꯃꯛꯀꯤ ꯑꯣꯏꯕ ꯃꯤꯐꯝ ꯑꯃ ꯄꯥꯡꯊꯣꯛꯀꯅꯤ ꯑꯃꯁꯨꯡ ꯖꯔꯈꯟꯗ ꯅꯧꯅ ꯀꯥꯔꯛꯂꯕ ꯏꯟꯗꯤꯌꯥ ꯕ꯭ꯂꯣꯛꯀꯤ MLAꯁꯤꯡꯒꯤ ꯂꯨꯆꯤꯡꯕ ꯈꯟꯅꯕ ꯃꯤꯐꯝ ꯑꯃ ꯉꯁꯤ ꯔꯥꯟꯆꯤꯗ ꯄꯥꯡꯊꯣꯛꯀꯅꯤ꯫ ꯄꯥꯎ ꯂꯣꯏꯖꯔꯦ꯫